ꯀꯥꯡꯄꯣꯛꯄꯤꯗ ꯑꯁꯥꯝ ꯔꯥꯏꯐꯜ ꯂꯧꯊꯣꯛꯄ ꯌꯥꯔꯣꯏ ꯍꯥꯏꯅ ꯃꯁꯤꯡ ꯌꯥꯝꯂꯕ ꯀꯨꯀꯤ ꯅꯨꯄꯤꯁꯤꯡ ꯊꯣꯛꯂꯛꯇꯨꯅ ꯈꯣꯡꯖꯪ ꯆꯪꯁꯤꯟꯈ꯭ꯔꯦ꯫ ꯍꯧꯈꯤꯕ ꯑꯣꯒꯁ 16 ꯏꯔꯥꯏ ꯅꯨꯃꯤꯠꯇ ꯄ꯭ꯔꯥꯏꯚꯦꯠ ꯇꯈꯦꯜꯃꯌꯨꯝ ꯂꯥꯛꯄ ꯑꯦꯂꯥꯏꯁ ꯑꯖꯤꯠ ꯃꯁꯥꯒꯤ ꯑꯅꯥꯕ ꯑꯃꯅ ꯃꯔꯝ ꯑꯣꯏꯗꯨꯅ ꯂꯩꯈꯤꯗꯕꯗ ꯄꯥꯝꯕꯩꯅ ꯂꯨꯆꯤꯡꯕ UNLF, MPA ꯑꯃꯁꯨꯡ ꯂꯥꯟꯃꯤ ꯁꯪꯂꯨꯞ ꯑꯁꯤꯅ ꯊꯃꯣꯏ ꯁꯣꯛꯅ ꯑꯋꯥꯕ ꯐꯣꯡꯗꯣꯔꯛꯂꯤ꯫ ꯂꯥꯛꯄ ꯑꯁꯤ ꯏꯝꯐꯥꯜ ꯏꯁꯀꯤ ꯅꯣꯡꯒ꯭ꯔꯦꯟ ꯃꯌꯥꯏ ꯂꯩꯀꯥꯏꯗ ꯂꯩꯕ ꯇꯈꯦꯜꯃꯌꯨꯝ ꯀꯥꯟꯇꯣ ꯑꯃꯁꯨꯡ ꯏꯕꯦꯅꯤ ꯑꯅꯤꯒꯤ ꯑꯅꯤꯁꯨꯕ ꯃꯄꯥꯔꯤꯅꯤ꯫ ꯃꯆꯤꯜ ꯃꯅꯥꯎ ꯑꯍꯨꯝꯒꯤ ꯃꯅꯨꯡꯗ ꯂꯥꯛꯄꯅ ꯑꯅꯤꯁꯨꯕꯅꯤ꯫ ꯃꯔꯩꯄꯥꯛ ꯃꯐꯨꯔꯨꯞꯄꯨ ꯅꯨꯡꯁꯤꯖꯕ UNLFꯅ ꯆꯪꯁꯤꯜꯂꯤꯕ ꯃꯅꯤꯄꯨꯔꯒꯤ ꯅꯤꯡꯇꯝꯕ ꯍꯟꯖꯤꯟꯕꯒꯤ ꯂꯥꯟ ꯑꯁꯤꯗ ꯊꯋꯥꯏ ꯍꯛꯆꯥꯡ ꯀꯠꯊꯣꯛꯄ ꯄꯥꯝꯖꯈꯤꯕ MPAꯒꯤ ꯅꯤꯡꯇꯝ ꯂꯥꯟꯃꯤ ꯑꯃ ꯑꯣꯏꯕꯇ ꯅꯠꯇꯅ ꯍꯣꯠꯅꯕ ꯀꯟꯕ, ꯑꯋꯥ ꯑꯅꯥ ꯊꯤꯗꯕ, ꯊꯛꯁꯤ ꯈꯥꯁꯤ ꯂꯩꯕ ꯂꯥꯟꯃꯤ ꯑꯃꯅꯤ꯫ ꯂꯥꯟꯃꯤ ꯑꯁꯤꯅ ꯃꯅꯨꯡ ꯃꯇꯝ ꯆꯥꯗꯅ ꯈꯪꯍꯧꯗꯅ ꯂꯩꯈꯤꯗꯕ ꯑꯁꯤꯗ ꯑꯋꯥ ꯃꯩꯁꯥ ꯂꯥꯡꯍꯧꯔꯤꯕ ꯏꯃꯨꯡ ꯃꯅꯨꯡ ꯑꯃꯁꯨꯡ ꯃꯔꯨꯞ ꯃꯄꯥꯡ ꯈꯨꯗꯤꯡꯃꯛꯀꯤ ꯑꯋꯥꯕꯗ ꯁꯔꯨꯛ ꯌꯥꯔꯤ ꯍꯥꯏꯅ ꯂꯨꯞ ꯑꯁꯤꯒꯤ ꯃꯦꯗꯤꯌꯥ ꯀꯣꯑꯣꯔꯗꯤꯅꯦꯇꯔ ꯆꯔꯥꯏꯔꯣꯡꯕ ꯊꯣꯛꯆꯣꯝꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯇꯣꯇꯦꯜ ꯁꯠꯗꯥꯎꯟꯅ ꯃꯔꯝ ꯑꯣꯏꯗꯨꯅ ꯒꯥꯔꯤ ꯀꯌꯥꯃꯔꯨꯝ ꯄꯟꯗꯨꯅ ꯂꯩꯔꯦ꯫ ꯅꯥꯒꯥ ꯐꯨꯔꯨꯞꯀꯤ ꯃꯤꯑꯣꯏꯁꯤꯡꯅ ꯀꯨꯀꯤ ꯈꯨꯜꯁꯤꯡ ꯐꯥꯎꯔꯒ ꯆꯠꯄꯗ ꯃꯅꯤꯄꯨꯔꯤ ꯂꯣꯟ ꯉꯥꯡꯍꯟꯗꯕ ꯑꯃꯗꯤ ꯒꯥꯔꯤꯁꯤꯡꯗꯒꯤ ꯇꯦꯛꯁ ꯑꯣꯏꯅ ꯂꯨꯄꯥ 100 100 ꯚꯦꯍꯤꯀꯜ ꯄꯥꯁ ꯇꯧꯕꯒꯤ ꯊꯕꯛ ꯆꯠꯊꯩ ꯍꯥꯏꯔꯤ꯫ ꯃꯅꯤꯄꯨꯔ ꯄꯨꯂꯤꯁꯅ KCP MC ꯄ꯭ꯔꯣꯒ꯭ꯔꯦꯁꯤꯚꯀꯤ ꯀꯥꯗꯔ ꯑꯅꯤ ꯐꯥꯒꯠꯈ꯭ꯔꯦ꯫ ꯁꯦꯟꯈꯥꯏ ꯊꯨꯝꯈꯥꯏ ꯇꯧꯕꯗ ꯆꯦꯟꯅꯕꯅꯤ ꯍꯥꯏꯕ ꯑꯥꯏꯟ ꯊꯤꯡꯈ꯭ꯔꯕ ꯂꯥꯜꯍꯧꯂꯨꯞ KCP MC ꯄ꯭ꯔꯣꯒ꯭ꯔꯦꯁꯤꯚꯀꯤ ꯑꯦꯛꯇꯤꯚ ꯀꯥꯗꯔ ꯑꯅꯤ ꯃꯅꯤꯄꯨꯔ ꯄꯨꯂꯤꯁꯅ ꯏꯝꯐꯥꯜ ꯏꯁ ꯗꯤꯁꯇ꯭ꯔꯤꯛꯇꯒꯤ ꯐꯥꯒꯠꯄ ꯉꯝꯂꯦ ꯍꯥꯏꯔꯤ꯫ ꯄꯨꯂꯤꯁꯅ ꯐꯥꯔꯕ ꯃꯤꯑꯣꯏꯁꯤꯡ ꯑꯗꯨꯗꯤ ꯅꯣꯡꯃꯥꯏꯊꯦꯝ ꯔꯣꯍꯤꯠ ꯁꯤꯡ, ꯆꯍꯤ 23, ꯔꯣꯅꯥꯜꯗꯣ ꯂꯥꯏꯁ꯭ꯔꯝ, ꯆꯍꯤ 21 ꯀꯧꯏ꯫ ꯃꯈꯣꯏ ꯑꯅꯤꯗꯒꯤ ꯃꯣꯕꯥꯏꯜ ꯍꯦꯟꯁꯦꯠ ꯑꯅꯤ ꯐꯥꯒꯠꯄ ꯉꯝꯂꯦ ꯍꯥꯏꯔꯤ꯫ ꯗ ꯋꯥꯌꯔꯒꯤ ꯃꯊꯛꯇ ꯂꯤꯒꯦꯜ ꯑꯦꯛꯁꯟ ꯂꯧꯈꯠꯂꯒꯅꯤ꯫ ꯆꯠꯂꯤꯕ ꯊꯥ ꯑꯁꯤꯒꯤ 7ꯇ ꯁꯣꯁꯤꯌꯦꯜ ꯃꯦꯗꯤꯌꯥ ꯄ꯭ꯂꯦꯠꯐꯣꯔꯝꯗ ꯆꯤꯐ ꯃꯤꯅꯤꯁꯇꯔ N Biren ꯁꯤꯡꯒꯤ ꯈꯣꯟꯖꯦꯜ ꯁꯥꯗꯨꯅ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯗ ꯆꯤꯐ ꯃꯤꯅꯤꯁꯇꯔꯒꯤ ꯈꯨꯠ ꯌꯥꯎꯏ ꯍꯥꯏꯗꯨꯅ ꯑꯣꯗꯤꯑꯣ ꯀ꯭ꯂꯤꯞ ꯑꯃ ꯁꯣꯁꯤꯌꯦꯜ ꯃꯦꯗꯤꯌꯥ ꯄ꯭ꯂꯦꯠꯐꯣꯔꯝꯗ ꯚꯥꯏꯔꯦꯜ ꯑꯣꯏꯔꯛꯈꯤꯕ ꯑꯗꯨꯒꯤ ꯃꯇꯥꯡꯗ ꯗ ꯋꯥꯌꯔ ꯀꯧꯕ ꯑꯣꯟꯂꯥꯏꯟ ꯅ꯭ꯌꯨꯁ ꯁꯥꯏꯠ ꯑꯃꯅ ꯑꯣꯗꯤꯑꯣ ꯀ꯭ꯂꯤꯞ ꯌꯥꯎꯅ ꯇꯧꯔꯛꯂꯤꯕ ꯔꯤꯄꯣꯔꯠ ꯑꯗꯨꯅ ꯂꯝꯗꯝ ꯑꯁꯤꯗ ꯁꯥꯟꯇꯤ ꯍꯟꯖꯤꯜꯂꯛꯂꯤꯕ ꯑꯁꯤ ꯀꯥꯏꯍꯟꯅꯕ ꯑꯃꯗꯤ ꯁꯥꯟꯇꯤ ꯂꯩꯍꯟꯗꯅꯕ ꯍꯣꯠꯅꯕꯇ ꯅꯠꯇꯅ ꯑꯦꯟꯇꯤ ꯅꯦꯁꯅꯦꯜ ꯑꯣꯏꯕ ꯃꯔꯝꯅ ꯗ ꯋꯥꯌꯔꯒꯤ ꯃꯊꯛꯇ ꯂꯤꯒꯦꯜ ꯑꯦꯛꯁꯟ ꯂꯧꯈꯠꯂꯒꯅꯤ ꯍꯥꯏꯅ ꯃꯅꯤꯄꯨꯔ ꯁꯔꯀꯥꯔꯅ ꯈꯪꯍꯜꯂꯛꯂꯤ꯫ ꯅꯤꯡꯁꯤꯡꯕ ꯌꯥꯕꯗꯤ ꯊꯥ ꯑꯁꯤꯒꯤ ꯇꯥꯡ 7ꯇ ꯍꯥꯏꯔꯤꯕ ꯁꯦꯝꯖꯤꯟ ꯁꯥꯖꯤꯟꯕ ꯑꯣꯗꯤꯑꯣ ꯑꯁꯤꯒ ꯃꯔꯤ ꯂꯩꯅꯅ ꯀꯦꯁ ꯑꯃ ꯂꯧꯈꯠꯇꯨꯅ ꯊꯤꯖꯤꯟꯕꯒꯤ ꯊꯕꯛ ꯆꯠꯊꯕ ꯍꯧꯈꯤꯕ ꯂꯩꯈ꯭ꯔꯕꯅꯤ꯫ ꯔꯤꯑꯦꯛꯁꯅꯔꯁꯤꯡ ꯁꯧꯒꯠꯄ TJ higher secondary ꯁ꯭ꯀꯨꯜꯒꯤ ꯄ꯭ꯔꯤꯟꯁꯤꯄꯥꯜ ꯑꯃꯗꯤ ꯀꯥꯎꯟꯁꯤꯜꯒꯤ ꯆꯤꯌꯔꯃꯦꯟ ꯆꯪꯖꯔꯛꯀꯗꯕꯅꯤ ꯍꯥꯏꯅ ꯀꯪꯂꯩꯄꯥꯛ communist party, KCP, peoples war ꯒ꯭ꯔꯨꯞꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯂꯨꯞ ꯑꯁꯤꯒꯤ central media coordinator secretary comrade Lenin ꯃꯩꯇꯩꯅ ꯊꯥꯗꯣꯔꯛꯄ ꯆꯦꯔꯣꯜ ꯑꯃꯅ ꯍꯥꯏ, ꯏꯔꯝꯗꯝ ꯑꯁꯤꯗ ꯈꯨꯠꯁꯦꯝꯒꯤ ꯑꯣꯏꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯑꯣꯄꯣꯖꯤꯁꯅꯤꯁꯁꯤꯡꯅ ꯃꯥꯒꯤ ꯃꯥꯒꯤ ꯑꯣꯏꯕ ꯍꯩꯅꯖꯕ ꯃꯁꯛ ꯃꯑꯣꯡꯁꯤꯡꯗ ꯈꯨꯗꯣꯡꯆꯥꯕ ꯂꯧꯕ ꯃꯤꯌꯥꯝꯅ ꯃꯌꯦꯛ ꯁꯦꯡꯅ ꯎꯔꯤ꯫ ꯇꯥꯡꯀꯛ ꯀꯌꯥꯗꯒꯤ ꯍꯧꯅ ꯀꯝꯃ꯭ꯌꯨꯅꯤꯁ꯭ꯠ ꯕꯦꯁ ꯑꯣꯏꯔꯤꯕ ꯂꯨꯞ ꯑꯁꯤꯒꯤ ꯃꯤꯡ ꯁꯤꯖꯤꯟꯅꯗꯨꯅ ꯑꯃꯗꯤ ꯂꯨꯞ ꯑꯁꯤ ꯁꯥꯗꯨꯅ ꯁꯦꯟꯈꯥꯏ ꯊꯨꯝꯈꯥꯏ ꯇꯧꯔꯤꯕꯁꯤꯡ ꯃꯇꯦꯡ ꯄꯤꯗꯅꯕ ꯀꯌꯥꯔꯛ ꯍꯥꯏꯈ꯭ꯔꯕ ꯃꯇꯨꯡ, ꯅꯤꯑꯣ ꯏꯝꯄꯤꯔꯤꯌꯦꯂꯤꯁ ꯏꯟꯗꯤꯌꯥ ꯑꯃꯗꯤ ꯃꯈꯣꯏꯒꯤ ꯚꯦꯝꯄꯥꯌꯔ ꯃꯔꯁꯤꯅꯔꯤꯁꯤꯡꯅ ꯊꯥꯗꯣꯔꯛꯄ ꯍꯨꯏꯔꯣꯏꯁꯤꯡꯗ ꯇꯤꯖꯤ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯑꯃꯗꯤ ꯀꯣꯁꯦꯝꯒꯤ ꯆꯦꯌꯔꯃꯦꯟꯅ ꯍꯛꯊꯦꯡꯅꯅ ꯇꯦꯡꯕꯥꯡꯂꯝꯕ ꯍꯛꯆꯤꯟꯅ ꯂꯧꯏ꯫ ꯃꯥꯔꯛꯁꯤꯁ ꯗꯣꯛꯇ꯭ꯔꯤꯟꯗ ꯌꯨꯝꯐꯝ ꯊꯣꯟꯗꯨꯅ ꯂꯨꯞ ꯑꯁꯤꯅ ꯍꯦꯛ ꯁꯥꯐꯣꯡꯂꯛꯄꯗꯒꯤ ꯈꯨꯟꯅꯥꯏ ꯑꯃ ꯃꯄꯨꯡ ꯐꯥꯍꯟꯕꯗ ꯏꯖꯨꯀꯦꯁꯟ ꯑꯁꯤ ꯃꯔꯨ ꯑꯣꯏꯅ ꯂꯧꯕꯅ ꯏꯖꯨꯀꯦꯁꯟ ꯁꯦꯛꯇꯔꯗ ꯑꯀꯟꯕ ꯃꯤꯠꯌꯦꯡ ꯊꯝꯗꯨꯅ ꯂꯥꯛꯈꯤ꯫ ꯍꯥꯏꯔꯤꯕ ꯁꯦꯛꯇꯔ ꯑꯁꯤꯗ ꯂꯩꯔꯝꯕ ꯑꯃꯣꯠ ꯑꯀꯥꯏ ꯑꯃ ꯆꯨꯝꯊꯣꯛꯃꯤꯟꯅꯗꯨꯅ ꯑꯃꯗꯤ ꯆꯨꯝꯊꯣꯛꯂꯤꯉꯩ ꯇꯥꯡꯂꯛ ꯑꯁꯤꯗ ꯃꯥꯏꯀ꯭ꯔꯣ ꯃꯔꯁꯤꯅꯔꯤ ꯒꯦꯡꯁꯤꯡꯗ ꯃꯇꯦꯡ ꯄꯥꯡꯂꯝꯕ ꯑꯁꯤ ꯏꯁꯥꯅ ꯏꯁꯥꯒꯤ ꯏꯃꯪ ꯇꯧꯖꯕꯒ ꯄꯥꯡꯈꯪꯅꯤ꯫ ꯀꯦꯄꯤꯇꯦꯂꯤꯁ ꯁꯣꯁꯥꯏꯇꯤ ꯑꯃ ꯁꯦꯝꯒꯠꯄꯗ ꯁꯔꯨꯛ ꯌꯥꯔꯤꯕ ꯀꯦꯄꯤꯇꯦꯂꯤꯁꯅꯤ ꯍꯥꯏꯅ ꯂꯧꯕꯗ ꯊꯣꯏꯗꯣꯛꯅ ꯂꯥꯜꯂꯣꯏ꯫ ꯃꯔꯁꯤꯅꯔꯤꯁꯤꯡ ꯁꯧꯒꯠꯄ ꯇꯤꯖꯤ ꯍꯥꯌꯔ ꯁꯦꯀꯦꯟꯗꯔꯤ ꯁ꯭ꯀꯨꯜꯒꯤ ꯑꯃꯗꯤ ꯀꯣꯁꯦꯝꯒꯤ ꯆꯦꯌꯔꯃꯦꯟ ꯆꯪꯖꯔꯛꯀꯗꯕꯅꯤ ꯍꯥꯏꯔꯤ꯫